ꯍꯦꯜꯂꯣ ꯃꯌꯥꯝ, ꯃꯌꯥꯝ ꯀꯩꯅꯣ ꯇꯧꯔꯤ, ꯏꯆꯦꯃ ꯉꯥ ꯃꯦꯠꯂꯤ, ꯉꯥꯈꯥ ꯂꯧꯔꯦ꯫ ꯑꯗꯣ ꯃꯌꯥꯝ ꯌꯦꯡꯃꯤꯟꯅꯁꯤ ꯉꯁꯤ ꯕ꯭ꯂꯣꯛꯁꯦ, ꯑꯩꯈꯣꯏ ꯃꯥꯁꯨ ꯂꯥꯛꯀꯅꯤ꯫ ꯑꯗꯣ ꯌꯦꯡꯃꯤꯟꯅꯁꯤꯀꯣ ꯃꯌꯥꯝ, ꯀꯃꯥꯏ ꯀꯃꯥꯏ ꯇꯧꯕ꯫ ꯉꯥꯈꯥꯗꯤ ꯐꯖꯩꯅꯦꯀꯣ꯫ ꯂꯪꯇ꯭ꯔꯤꯛ ꯂꯪꯉꯤ ꯉꯥꯁꯦ꯫ ꯅꯨꯄꯥ ꯃꯥꯟꯕꯤ ꯌꯥꯎꯔꯛꯏꯗꯣ꯫ ꯅꯨꯄꯥ ꯃꯥꯟꯕꯤꯁꯦ ꯃꯤꯗꯤ ꯍꯥꯎꯋꯦ꯫ ꯑꯩ ꯍꯥꯎꯕ, ꯑꯩꯁꯨ ꯈꯪꯗꯦꯕꯣ꯫ ꯑꯩ, ꯑꯁꯤꯅ ꯀꯩ ꯉꯥꯅꯣ ꯁꯦ? ꯉꯁꯥꯡ꯫ ꯌꯥꯝ, ꯑꯁꯤ ꯑꯗꯨꯅ ꯀꯩꯅꯣ? ꯊꯤꯟꯕꯤ꯫ ꯑꯁ, ꯀꯩꯅꯣꯝ ꯍꯥꯏꯕꯅꯤꯅꯦ ꯁꯤ ꯉꯥꯁꯤ ꯃꯃꯤꯡ ꯀꯥꯎꯊꯣꯛꯈ꯭ꯔꯦꯅꯦ꯫ ꯈꯥꯖꯤꯡꯗꯨꯁꯨ ꯌꯥꯎꯔꯤ ꯃꯅꯨꯡꯗ ꯑꯗꯨ꯫ ꯉꯥꯗꯤ ꯐꯖꯩ꯫ ꯄꯣꯏꯂꯥꯄꯨꯔꯗꯩ ꯂꯩꯔꯛꯏꯅꯦ ꯑꯌꯨꯛꯇ꯫ ꯀꯝꯂꯥ ꯊꯕꯛ ꯁꯨꯔꯤ, ꯈꯥꯃꯦꯟꯁꯤꯟꯕꯤꯒ ꯀꯩꯝ ꯇꯧꯗꯦꯕ꯫ ꯃꯕꯨꯛꯁꯦ ꯀꯩꯝ ꯃꯦꯠꯇ꯭ꯔꯁꯨ ꯌꯥꯏ, ꯐꯖꯩ꯫ ꯍꯥꯏꯗꯤ ꯌꯥꯝꯅ ꯀꯩꯅꯣ ꯇꯧꯗꯦꯕ ꯑꯗꯨ꯫ ꯉꯁꯥꯏꯒꯤ ꯃꯦꯠꯂꯤꯉꯩꯗ ꯐꯠꯇꯕ ꯑꯃ ꯊꯣꯛꯇꯣꯏꯁꯦ ꯌꯦꯡꯉꯨ꯫ ꯄꯤꯕꯤꯔꯒꯦ꯫ ꯌꯥꯝꯅ ꯀꯔꯤ ꯄꯤꯒꯅꯤ? ꯊꯥꯎꯔꯦꯛ ꯀꯥꯏꯅꯦ꯫ ꯊꯥꯎꯔꯦꯛ ꯀꯥꯏ ꯉꯥꯗꯤ ꯐꯖꯩ꯫ ꯐꯖꯩꯌꯦꯕ꯫ ꯈꯥꯖꯤꯡ ꯌꯥꯝ ꯌꯥꯎꯏ꯫ ꯈꯥꯖꯤꯡ ꯃꯀꯣꯏ ꯈꯣꯠꯇꯣꯛꯎ ꯍꯥꯏ ꯏꯅꯦꯕꯣꯛꯅ꯫ ꯑꯗꯣ ꯃꯀꯣꯏ ꯂꯣꯏꯅ ꯈꯣꯠꯇꯣꯛꯏ, ꯑꯆꯧꯕꯉꯩ ꯂꯣꯏꯅ꯫ ꯀꯩꯅꯣꯅꯦ? ꯑꯣ, ꯌꯦꯡꯉꯣ! ꯀꯩꯗꯧꯔꯤꯅꯣ? ꯕꯣꯔꯣꯏ ꯈꯨꯜꯂꯦ ꯉꯁꯤꯁꯨ꯫ ꯁꯤꯅ ꯄꯥꯝꯕꯤ ꯑꯇꯣꯞꯄꯗꯒꯤꯅꯤ꯫ ꯕꯥꯜꯇꯤꯟ ꯈꯥꯡꯉꯩ ꯈꯨꯜꯂꯦ꯫ ꯑꯃꯁꯤꯗꯤ ꯋꯥꯠꯂꯤꯕ ꯃꯨꯟꯒꯗꯕ, ꯀꯪꯒꯗꯕ꯫ ꯑꯁꯤ ꯌꯥꯔꯣꯏꯕ ꯅꯠꯇ꯭ꯔꯗꯤ꯫ ꯈꯔꯗꯤ ꯂꯧꯁꯟꯈꯔꯦ꯫ ꯑꯗꯨꯒ ꯐꯧꯔꯦ꯫ ꯇꯤꯟꯁꯤꯅ ꯌꯥꯡꯅ ꯀꯪꯉꯤꯀꯣ꯫ ꯌꯥꯝꯃꯦ, ꯁꯤꯅ ꯍꯦꯜꯂꯤ ꯕꯣꯔꯣꯏ ꯆꯥꯎꯕꯁꯦ꯫ ꯑꯗꯣ ꯁꯤꯅꯅꯦ ꯄꯦꯠꯄ ꯍꯦꯜꯂꯤ꯫ ꯁꯤꯅ ꯄꯦꯠꯂꯤ꯫ ꯌꯥꯔꯦ, ꯑꯁꯤꯁꯦ ꯌꯥꯝ ꯀꯪꯉꯛꯑꯒ ꯄꯨꯂꯞ ꯆꯥꯔꯁꯜꯂꯕ꯫ ꯌꯥꯔꯦ꯫ ꯆꯍꯤ ꯑꯃ ꯌꯥꯔꯦ꯫ ꯑꯗꯨꯗꯒꯤ ꯈꯔ ꯂꯧꯁꯜꯂ ꯊꯝꯃꯦ꯫ ꯊꯨꯝꯕꯣꯛꯇ ꯂꯩ, ꯌꯦꯡꯍꯜꯂꯛꯀꯦ ꯃꯌꯥꯝ꯫ ꯇꯣ꯫ ꯑꯆꯥꯔ ꯇꯧꯗꯣꯏꯅꯤ꯫ ꯌꯥꯝꯗ꯭ꯔꯣ ꯌꯦꯡꯉꯨ꯫ ꯈꯨꯌꯥꯝ ꯑꯃ꯫ ꯀꯪꯕ ꯌꯧꯗ꯭ꯔꯤ꯫ ꯑꯗꯣ ꯇꯣꯝꯕꯤ ꯂꯥꯛꯏ꯫ ꯌꯨꯝꯒꯤ ꯀꯩꯅꯣꯁꯦ ꯌꯦꯡꯉꯨꯅꯦ, ꯐꯤꯕꯝꯁꯦ꯫ ꯑꯃ ꯆꯠꯂꯤ꯫ ꯋꯦꯗꯔꯁꯦ ꯉꯁꯤ ꯅꯣꯡ ꯊꯤ ꯃꯪꯉꯦ, ꯅꯣꯡ ꯆꯨꯗꯧ ꯃꯥꯜꯂꯦ꯫ ꯅꯣꯡ ꯆꯨꯔꯗꯤ ꯐꯅꯤꯀꯣ꯫ ꯏꯁꯤꯡꯒ ꯋꯥꯕꯅꯦ꯫ ꯗꯨꯀꯥꯟꯁꯤꯒ ꯂꯩꯔꯦ, ꯗꯨꯀꯥꯟ꯫ ꯗꯨꯀꯥꯟꯕꯨ ꯍꯥꯡꯉꯤꯔꯥ ꯍꯥꯡꯗ꯭ꯔꯤꯔꯥ ꯈꯪꯗꯦꯅꯦ꯫ ꯕꯣꯔꯣꯏ ꯃꯟꯅꯔꯤꯁꯤꯒ ꯌꯦꯡꯉꯣ꯫ ꯕꯣꯔꯣꯏꯁꯤꯒꯤ ꯀꯩꯅꯣꯗꯣ ꯂꯧꯊꯣꯛꯏꯕ ꯃꯆꯩꯗꯣ꯫ ꯀꯌꯥꯝ ꯌꯥꯝꯃꯤ ꯌꯦꯡꯉꯨꯅꯦ ꯃꯆꯩꯗꯣ ꯂꯧꯊꯣꯛꯄꯗ꯫ ꯑꯆꯥꯔ ꯁꯦꯝꯗꯣꯏꯅꯦ꯫ ꯕꯣꯔꯣꯏ ꯁꯦꯝꯍꯜꯂꯣ꯫ ꯑꯩꯈꯣꯏ ꯃꯃꯥ ꯂꯥꯛꯏꯑꯕ, ꯁꯟꯗꯥ ꯇꯥꯔꯦ, ꯃꯝꯃꯦꯕꯀꯣ, ꯑꯗꯣ ꯌꯧꯔꯛꯇ꯭ꯔꯤ꯫ ꯑꯩꯒ ꯇꯣꯝꯕꯤꯒ ꯊꯣꯡꯒꯥꯟ ꯊꯣꯛꯎꯅꯤ ꯍꯧꯖꯤꯛ ꯉꯥꯏꯕ ꯑꯣꯏꯅ꯫ ꯑꯗꯣ ꯃꯌꯥꯝ ꯌꯦꯡꯃꯤꯟꯅꯁꯤꯀꯣ ꯂꯥꯛꯄꯗꯣ꯫ ꯂꯥꯛꯑꯣ꯫ ꯁꯟꯗꯥ ꯇꯥꯔꯦ꯫ ꯕꯖꯥꯔ ꯐꯝꯕꯤ ꯈꯔ ꯑꯗꯨꯝ ꯐꯝꯃꯤ ꯍꯧꯖꯤꯛꯐꯥꯎ꯫ ꯉꯜꯂꯤꯗ, ꯄꯨꯡ 5:30꯫ ꯑꯗꯣ ꯃꯌꯥꯝ ꯌꯦꯔꯨꯝ ꯑꯣꯏꯅ ꯂꯧꯔꯅꯤ, ꯉꯥꯁꯨ ꯂꯧꯍꯧꯗ꯭ꯔꯦꯕ꯫ ꯑꯗꯨꯒꯗꯤ ꯌꯦꯔꯨꯝ ꯂꯧꯕ ꯂꯥꯛꯏ ꯀꯀꯥ ꯗꯨꯀꯥꯟꯗꯒꯤ꯫ ꯌꯦꯔꯨꯝ ꯑꯣꯏꯅ ꯊꯣꯡꯉꯅꯤ꯫ ꯑꯩꯒ ꯇꯣꯝꯕꯤꯒ ꯂꯥꯛꯏ ꯗꯨꯀꯥꯟꯗ꯫ ꯃꯝꯃꯦ꯫ ꯑꯗꯣ ꯃꯌꯥꯝ ꯍꯧꯖꯤꯛꯐꯥꯎ ꯂꯥꯛꯇ꯭ꯔꯤ꯫ ꯑꯗꯨꯝ ꯉꯥꯏꯔꯤ ꯑꯩꯒ ꯇꯣꯝꯕꯤꯒ꯫ ꯂꯥꯏꯠꯅ ꯄꯨꯡꯉꯥꯟ ꯉꯥꯜꯂꯦ꯫ ꯑꯗꯣ ꯀꯩꯊꯦꯜ ꯀꯥꯕꯤꯁꯤꯡꯁꯦ ꯈꯔꯗꯤ ꯆꯪꯈꯔꯦ꯫ ꯑꯃꯈꯛꯇꯤ ꯐꯝꯃꯤ꯫ ꯑꯗꯣ ꯍꯧꯖꯤꯛꯐꯥꯎ ꯂꯥꯛꯇ꯭ꯔꯤ꯫ ꯂꯥꯛꯑꯦ꯫ ꯁꯟꯗꯥ ꯇꯥꯔꯦ, ꯃꯁꯝꯒ ꯏꯐꯥ ꯐꯥꯅ ꯂꯩ꯫ ꯆꯪꯉꯣ, ꯆꯪꯉꯣ꯫ ꯆꯪꯉꯁꯤ, ꯆꯪꯉꯁꯤ꯫ ꯍꯔꯥꯎꯔꯤꯁꯦ ꯌꯦꯡꯉꯨ, ꯃꯁꯨ ꯑꯍꯨꯝꯁꯤꯅ꯫ ꯁꯅꯥ, ꯅꯪ ꯍꯔꯥꯎꯕ꯭ꯔꯣ? ꯍꯔꯥꯎꯕꯅ ꯁꯤꯔꯦ꯫ ꯑꯥꯂꯨ ꯃꯨꯟꯗ꯭ꯔꯣ? ꯑꯦ, ꯀꯩꯅꯣ ꯍꯥꯏꯁꯤꯕꯣ? ꯃꯩ ꯃꯨꯠꯊꯠꯂꯨꯔꯕꯣ? ꯃꯩ ꯃꯊꯟꯇ ꯃꯨꯠꯈꯔꯦ꯫ ꯌꯦꯔꯨꯝ ꯑꯣꯏꯅ ꯊꯣꯡꯉꯅꯤ꯫ ꯐꯤꯒꯁꯦ ꯑꯝꯇ ꯊꯝꯈꯤꯒꯦꯕ, ꯂꯥꯡꯕꯅ꯫ ꯃꯈꯣꯏ ꯕꯨꯕꯣꯛꯅ ꯄꯨꯔꯛꯏ ꯀꯣꯝꯂꯥ ꯃꯆꯨꯅ ꯌꯣꯝꯃꯤꯗꯨ꯫ ꯒꯪꯒꯥ ꯕꯣꯔꯣꯏ꯫ ꯒꯪꯒꯥ ꯕꯣꯔꯣꯏ꯫ ꯂꯩꯔꯦ꯫ ꯍꯪꯒꯥꯝ ꯈꯔ ꯄꯤꯔꯦ ꯅꯦꯇꯣꯟꯅ꯫ ꯑꯗꯨꯒꯗꯤ ꯂꯐꯨꯊ꯭ꯔꯣ, ꯌꯣꯡꯆꯥꯛꯁꯤꯅ ꯌꯥꯝ ꯆꯥꯅꯤꯡꯉꯤꯁꯦ꯫ ꯃꯣꯏ ꯅꯤꯅꯤ ꯍꯨꯝꯅꯤ ꯍꯥꯏꯔꯝꯕꯅꯦ ꯍꯦꯛꯏꯁꯦ, ꯑꯗꯨꯒꯤꯅꯤ ꯈꯔ ꯈꯔ ꯈꯨꯏꯔꯦꯀꯣ ꯄꯣꯠꯁꯦ꯫ ꯏꯁꯤꯡꯗ ꯇꯤꯡꯉꯒꯗꯤ ꯆꯥꯅꯤ꯫ ꯇꯀꯠ ꯇꯀꯠ ꯇꯦꯛꯄꯁꯦ꯫ ꯁꯦ ꯐꯖꯩ꯫ ꯁꯦ ꯉꯁꯤ ꯍꯦꯛꯄ ꯃꯥꯜꯂꯦ꯫ ꯑꯗꯨꯒꯩꯗꯤ ꯆꯥꯍꯧ ꯆꯦꯡꯄꯥꯛ, ꯀꯔꯤ ꯍꯥꯏ? ꯎꯔꯤ, ꯀꯣꯂꯤ ꯍꯋꯥꯏ, ꯖꯤꯂꯨꯕꯤ, ꯃꯨꯔꯤ ꯃꯌꯣꯝ ꯑꯅꯤ꯫ ꯑꯗꯨꯒꯗꯤ ꯆꯥꯍꯧ ꯆꯦꯡ ꯄꯨꯔꯛꯏ꯫ ꯑꯗꯨꯒ ꯑꯁꯤ ꯀꯔꯤ ꯆꯦꯡꯅꯣ ꯈꯪꯗꯦ, ꯆꯦꯡ ꯃꯆꯥ ꯄꯤꯛꯇ꯭ꯔꯨ ꯄꯤꯛꯇ꯭ꯔꯨꯅꯤ꯫ ꯑꯩꯈꯣꯏ ꯌꯨꯝꯒꯤ ꯆꯦꯡꯅꯦꯕ꯫ ꯑꯗꯨꯒꯩꯗꯤ ꯇꯨꯃꯤꯟ ꯂꯩꯌꯨꯍꯦ, ꯃꯣꯏ ꯑꯅꯤꯁꯤꯅ ꯂꯥꯡꯉꯤꯁꯤ ꯌꯦꯡꯉꯨ꯫ ꯑꯗꯣ ꯍꯋꯥꯏꯖꯥꯠ ꯄꯤꯔꯛꯏꯗꯣ ꯅꯝꯗ꯭ꯔꯤ, ꯃꯣꯏ ꯀꯥꯝꯇ ꯀꯥꯝꯃ ꯄꯤꯔꯛꯏ ꯃꯥꯜꯂꯦ, ꯁꯤꯒ ꯑꯣꯏꯅ ꯅꯝꯃꯅꯤ꯫ ꯍꯥꯏꯗꯤ ꯑꯣꯝꯃꯅꯤꯕ꯫ ꯑꯗꯨꯒꯩꯗꯤ ꯑꯩꯅ ꯆꯒꯦꯝ, ꯃꯥ ꯆꯒꯦꯝ ꯂꯩꯔꯗꯤ ꯆꯒꯦꯝ ꯄꯣꯔꯛꯑꯣ ꯍꯥꯏꯅ ꯆꯒꯦꯝ ꯍꯥꯏꯅ ꯆꯒꯦꯝ ꯄꯣꯔꯛꯑꯦ꯫ ꯇꯛꯇꯣꯏꯅꯤꯁꯦ꯫ ꯁꯤꯅ ꯆꯖꯥꯛꯀꯤꯅꯤ, ꯑꯁꯤꯅ ꯆꯥꯍꯧꯒꯤ꯫ ꯆꯥꯍꯧ ꯆꯦꯡꯒꯤ꯫ ꯌꯥꯟꯅꯔ ꯇꯛꯑꯅꯤ ꯃꯦꯆꯤꯟꯗ ꯇꯧꯔꯒ꯫ ꯑꯗꯨꯒꯗꯤ ꯆꯦꯡꯄꯥꯛ, ꯈꯣꯏꯗꯨꯝ꯫ ꯈꯣꯏꯗꯨꯝ꯫ ꯑꯗꯨꯒꯗꯤ ꯀꯨꯞꯁꯨꯁꯨ ꯄꯣꯔꯛꯏꯗꯣ꯫ ꯀꯨꯞꯁꯨꯁꯦ ꯇꯣꯉꯥ ꯍꯥꯞꯇ ꯃꯥꯜꯂꯦ, ꯃꯅꯝ ꯅꯝꯗꯦ, ꯇꯣꯉꯥ ꯃꯅꯝ ꯅꯝꯗꯦꯀꯣ꯫ ꯃꯣꯏ ꯑꯗꯨꯝ ꯁꯨꯔ ꯄꯣꯔꯛꯏꯕ꯫ ꯑꯗꯩ ꯆꯥꯍꯧ ꯆꯦꯡꯄꯥꯛ꯫ ꯏꯆꯦ ꯑꯃꯅ ꯌꯣꯡꯆꯥꯛ ꯈꯣꯠꯈꯔꯦ꯫ ꯂꯩꯕꯥꯛꯇꯒ ꯊꯝꯃꯤꯅꯦ, ꯄꯨꯈꯝ ꯑꯃꯗ ꯊꯝꯃꯨꯅꯦ꯫ ꯐꯗꯤꯒꯣꯝ ꯌꯥꯎꯔꯦ꯫ ꯏꯆꯦ ꯑꯃ, ꯄꯨꯈꯝ ꯑꯃꯗ ꯊꯝꯃ ꯈꯦꯠꯂꯨ꯫ ꯁꯤꯅ ꯅꯨꯡꯉꯥꯏꯌꯦ꯫ ꯍꯥ? ꯑꯗꯨ ꯅꯨꯡꯉꯥꯏꯌꯦ꯫ ꯖꯤꯂꯨꯕꯤꯁꯨ ꯄꯤꯅꯕ ꯆꯥꯅꯕꯩ꯫ ꯕꯣꯔꯣꯏ ꯆꯥꯅꯈ꯭ꯔꯦ ꯃꯌꯥꯝ꯫ ꯁꯤꯇ ꯉꯥꯏꯔꯦ꯫ ꯍꯣꯏ, ꯌꯦꯡꯉꯨꯅꯦ ꯉꯁꯥꯏꯒꯤꯗꯣ꯫ ꯑꯗꯣ ꯑꯩ ꯑꯝꯇ ꯂꯣꯏꯁꯤꯟꯈꯤꯒꯦ꯫ ꯑꯁꯤ ꯀꯩ ꯄꯣꯠꯅꯣ ꯈꯪꯗꯦ꯫ ꯀꯩꯅꯣꯅꯤꯅꯦ꯫ ꯃꯅꯝ ꯑꯃ ꯅꯝꯃꯦ꯫ ꯀꯩꯅꯣꯅꯤꯅꯦ꯫ ꯀꯔꯤ? ꯊꯣꯏꯗꯤꯡ꯫ ꯊꯣꯏꯗꯤꯡ ꯅꯠꯇꯦ꯫ ꯍꯥꯡꯗꯣꯛ ꯌꯦꯡꯉꯨ, ꯊꯣꯏꯗꯤꯡ ꯌꯦꯡꯉꯨ꯫ ꯅꯠꯇꯦ, ꯊꯣꯏꯗꯤꯡ꯫ ꯃꯨꯔꯤ ꯃꯌꯣꯝ ꯑꯅꯤ꯫ ꯇꯨꯃꯤꯟ ꯍꯥꯡꯗꯣꯛꯎꯅꯦ, ꯀꯩꯅꯣ ꯌꯦꯡꯒꯦ꯫ ꯀꯔꯤ? ꯃꯌꯥꯝ ꯌꯦꯔꯨꯝ ꯊꯣꯡꯉꯦ꯫ ꯑꯗꯣ ꯃꯍꯤ ꯍꯥꯞꯄꯇ ꯉꯥꯏꯔꯤ꯫ ꯉꯥꯏꯍꯥꯛ ꯁꯧꯍꯜꯂꯅꯤ꯫ ꯑꯗꯨꯒ ꯑꯩ ꯁꯤꯗꯅ ꯌꯣꯡꯆꯥꯛ ꯁꯤꯡꯖꯨ ꯇꯧꯔꯅꯤ ꯑꯃ꯫ ꯇꯣꯉꯥꯟ ꯃꯣꯔꯣꯛ ꯑꯂꯨ ꯍꯧꯖꯤꯛ ꯃꯦꯠꯂꯛꯑꯅꯤ꯫ ꯏꯆꯦꯃꯟ ꯃꯦꯠꯍꯟꯗꯣꯏꯅꯤ꯫ ꯃꯌꯥꯝ ꯇꯤꯟ ꯇꯥꯔꯦ꯫ ꯍꯥꯎꯒꯗꯕ ꯃꯥꯟꯗ ꯌꯦꯡꯉꯨ꯫ ꯍꯥꯎꯔꯅꯤ, ꯍꯥꯎꯔꯅꯤ꯫ ꯆꯥꯛ ꯈꯥꯏꯗꯣꯛꯀꯦ ꯇꯧꯔꯤ ꯍꯧꯖꯤꯛ ꯑꯩ꯫ ꯆꯥꯛ ꯊꯤꯗꯣꯛꯑꯒꯦ꯫ ꯂꯥꯝꯃꯝꯃꯅꯤ ꯑꯩꯈꯣꯏ ꯃꯥꯗꯣ꯫ ꯂꯩꯔꯦ, ꯌꯣꯡꯆꯥꯛ ꯁꯤꯡꯖꯨ, ꯌꯣꯡꯆꯥꯛ ꯑꯃꯦꯠꯄ, ꯑꯗꯨꯒ ꯌꯦꯔꯨꯝ ꯊꯣꯡꯕ꯫ ꯃꯣꯏꯁꯨ ꯌꯦꯔꯨꯝ ꯊꯣꯡꯉꯤ ꯌꯦꯡꯉꯨ꯫ ꯍꯤꯟꯖꯥꯡꯁꯦ ꯃꯥꯟꯅꯔꯗꯤ ꯂꯣꯏ ꯃꯥꯟꯅꯩꯌꯦꯕ ꯑꯩꯈꯣꯏ꯫ ꯃꯣꯏꯁꯨ ꯌꯦꯔꯨꯝ ꯊꯣꯡꯉꯦ, ꯇꯣꯝꯕꯤꯁꯨ ꯌꯦꯔꯨꯝ ꯊꯣꯡꯉꯤ ꯁꯣꯝ ꯁꯥꯏꯠꯇ꯫ ꯑꯗꯨꯒ ꯑꯩ ꯏꯔꯣꯟꯁꯨ ꯏꯔꯣꯜꯂꯤ ꯍꯥꯏꯔꯣ? ꯅꯪ ꯏꯔꯣꯜꯂꯤ? ꯑꯣ, ꯆꯟꯆꯟꯒꯤꯗꯨꯒ ꯍꯥꯞꯄꯕꯣ ꯍꯤꯟꯖꯥꯡ? ꯑꯣ, ꯑꯣ꯫ ꯑꯗꯨꯒ ꯑꯩꯗꯤ ꯌꯣꯡꯆꯥꯛ ꯆꯥꯛ ꯊꯤꯔꯦ꯫ ꯃꯣꯔꯣꯛ ꯑꯆꯥꯔ꯫